ꯀꯔꯤꯅꯣ ꯏꯃꯥ ꯄꯥꯕꯨꯡ, ꯅꯪꯅ ꯀꯌꯥꯝ ꯁꯥꯎꯒꯠꯄꯤꯔꯤꯗꯨꯕꯨ? ꯅꯆꯥꯅꯨꯄꯥꯁꯤꯒꯤ ꯃꯃꯥꯟꯅꯕꯁꯤꯡ ꯑꯗꯨꯒꯤ ꯃꯃꯥꯡꯗ ꯊꯕꯛ ꯑꯗꯨ ꯏꯀꯥꯏꯌꯦ ꯇꯧꯕ꯫ ꯑꯗꯨꯅꯅꯦ꯫ ꯑꯩꯁꯨꯅꯦ, ꯍꯥꯏꯔꯤ ꯄꯣꯠꯅꯤ, ꯍꯥꯏꯗꯕ ꯅꯠꯇꯦ, ꯅꯨꯡꯇꯤꯒꯤꯅꯦ ꯑꯩꯅ ꯍꯥꯏꯔꯤꯁꯦ꯫ ꯌꯥꯔꯣꯏ, ꯌꯥꯔꯣꯏꯅ ꯑꯗꯨꯝ ꯇꯧꯔ ꯂꯩꯔꯤꯁꯤꯕꯨ ꯅꯝꯗꯅ ꯇꯧꯍꯜꯂꯒꯦ ꯍꯥꯏꯔꯤꯕ꯭ꯔꯣ ꯃꯣꯏ ꯄꯥꯕꯨꯡꯒꯤ ꯋꯥꯈꯜꯗꯨꯕꯨ? ꯑꯗꯨꯗ ꯈꯪꯗꯦ, ꯑꯩꯅ ꯍꯥꯏꯔꯤꯕꯁꯤꯅꯤ, ꯑꯩꯅ ꯍꯣꯔꯦꯟ ꯊꯕꯛ ꯍꯜꯂꯛꯄꯗꯅꯦ ꯌꯥꯍꯟꯒꯗꯕꯅꯤ, ꯌꯥꯔꯒ ꯂꯩꯔꯝꯒꯗꯕꯅꯤ꯫ ꯑꯩ ꯆꯠꯂꯦ꯫ ꯄꯦꯜꯂ ꯄꯣꯠꯅꯤꯗ ꯇꯧꯔꯤꯁꯦ꯫ ꯉꯁꯥꯏꯗꯒꯤꯅꯤ ꯉꯥꯏꯈꯠꯂꯛꯏꯁꯤ꯫ ꯁꯦꯟ ꯈꯔ ꯄꯥꯏ ꯍꯥꯏꯗꯅ, ꯈꯦꯠꯄ ꯈꯔ ꯐꯪꯉꯤ ꯍꯥꯏꯗꯅ ꯄꯨꯟꯕꯒꯤ ꯋꯥꯅꯤ꯫ ꯑꯗꯨ ꯅꯠꯂꯝꯗ꯭ꯔꯗꯤꯕ, ꯉꯁꯥꯏꯗꯒꯤꯅꯤ ꯃꯥꯅ ꯉꯥꯏꯌꯣꯅ ꯉꯥꯏꯔꯤꯁꯤ꯫ ꯍꯧꯖꯤꯛꯐꯥꯎ ꯂꯥꯛꯇꯦꯃꯤ꯫ ꯁꯦꯜ ꯈꯔ ꯄꯥꯏꯕꯒꯤ ꯄꯨꯜꯂꯤꯕ ꯍꯥꯏꯗꯨꯅꯤ꯫ ꯆꯥꯕ ꯊꯛꯄ ꯈꯔ ꯂꯦꯝꯅ ꯐꯪꯕꯒꯤ꯫ ꯑꯁ, ꯏꯇꯥꯎꯗꯨꯗꯤ ꯂꯣꯏꯔꯝꯃꯅꯤ ꯁꯥꯎꯕꯗ꯫ ꯊꯦꯡꯈ꯭ꯔꯦꯕ ꯇꯧꯔꯤꯁꯤ꯫ ꯑꯩꯈꯣꯏ ꯏꯃꯥꯅ ꯃꯔꯣꯜ ꯑꯃ ꯁꯦꯟ ꯄꯤꯌꯨ ꯌꯥꯗꯕꯅꯤ꯫ ꯑꯣ, ꯑꯥꯗ ꯉꯥꯏꯔꯦ, ꯉꯥꯏꯔꯦ꯫ ꯏꯇꯥꯎ! ꯏꯇꯥꯎ! ꯂꯥꯛꯑꯦ ꯂꯥꯛꯑꯣ! ꯑꯁ, ꯈꯔ ꯊꯦꯡꯗꯣꯛꯈ꯭ꯔꯦ, ꯁꯥꯎ ꯌꯥꯗꯦ꯫ ꯀꯔꯤꯅꯣꯃꯤ ꯏꯇꯥꯎ ꯅꯪꯅ ꯇꯧꯔꯤꯁꯤꯕꯣ? ꯑꯁꯨꯛ ꯌꯥꯝ ꯊꯦꯡꯅ ꯂꯥꯛꯏꯁꯤꯕꯣ? ꯊꯦꯡꯅ ꯂꯥꯛꯇꯣꯏ ꯑꯣꯏꯔꯗꯤ ꯑꯩꯉꯣꯟꯗ ꯊꯦꯡꯅ ꯉꯥꯏꯔꯝꯃꯣꯅ ꯍꯥꯏꯔꯁꯨ ꯌꯥꯏ꯫ ꯑꯗꯨꯛ ꯀꯨꯏꯅ ꯉꯥꯏꯍꯜꯂꯤꯗꯨꯕꯣ? ꯂꯥꯛꯑꯣꯁꯦ, ꯌꯥꯔꯦ ꯇꯧꯔꯤꯅꯤ ꯁꯣꯝꯗ꯫ ꯑꯩꯈꯣꯏ ꯏꯃꯥꯅ ꯃꯔꯣꯜ ꯑꯃ꯫ ꯂꯥꯛꯑꯣ꯫ ꯑꯁ, ꯋꯥꯔꯦꯗ ꯏꯇꯥꯎ, ꯑꯩꯗꯤ ꯉꯁꯥꯏꯗꯒꯤ ꯉꯥꯏꯕꯗ꯫ ꯑꯗꯣ ꯏꯇꯥꯎ, ꯁꯥꯎꯔꯅꯨꯁꯦ꯫ ꯑꯩꯈꯣꯏ ꯅꯍꯥꯟꯒꯤ ꯄꯣꯛ ꯊꯣꯡꯕ ꯆꯥꯕ ꯃꯐꯝꯗꯣ, ꯑꯗꯨꯗ ꯑꯣꯏꯅ ꯇꯧꯔꯁꯤꯔꯣ? ꯑꯩꯁꯨ ꯍꯥꯏꯅꯤꯡꯂꯝꯃꯤꯅꯤ ꯏꯇꯥꯎ, ꯑꯗꯨ ꯃꯐꯝꯗꯨ ꯌꯥꯝ ꯅꯨꯡꯉꯥꯏꯅꯦ꯫ ꯏꯇꯥꯎ, ꯀꯔꯤ ꯀꯔꯤ ꯋꯥꯠꯂꯤ? ꯀꯧꯊꯧ꯫ ꯁꯦꯜꯒꯤ ꯋꯥ ꯀꯩꯁꯨ ꯈꯜꯂꯨꯅꯨ, ꯐꯨꯜꯗ ꯌꯥꯎꯔꯦ꯫ ꯆꯥꯅꯕꯗꯣ ꯈꯔ ꯀꯧꯊꯔꯣ꯫ ꯍꯤꯗꯥꯛꯁꯨ ꯀꯧꯊꯔꯣ, ꯏꯇꯥꯎꯅ ꯋꯥꯠꯂꯤꯕ ꯀꯧ꯫ ꯏꯇꯥꯎ, ꯌꯥꯔꯦꯗ꯫ ꯑꯁ, ꯑꯁꯨꯛ ꯌꯥꯝ ꯊꯛꯑꯁꯤꯕꯨ ꯑꯃꯨꯛꯀ ꯊꯛꯆꯜꯂꯗꯤ ꯍꯣꯔꯦꯟ ꯌꯨꯝꯗ ꯍꯟꯕꯗ ꯐꯔꯛ ꯇꯥꯔꯣꯏꯗ꯭ꯔꯣ? ꯑꯦꯔꯥ ꯏꯇꯥꯎ, ꯋꯥꯠꯂꯤꯗ ꯑꯩꯈꯣꯏꯅꯤ ꯊꯛꯏꯁꯦ, ꯌꯥꯝꯗ꯭ꯔꯤ꯫ ꯀꯧꯊꯧ, ꯀꯩꯗꯧꯕꯩꯅꯣ? ꯊꯛꯀꯗꯧꯅꯤ, ꯉꯥꯎꯒꯗꯧꯅꯤ ꯏꯇꯥꯎ꯫ ꯑꯗꯨꯕꯨꯗꯤ ꯏꯇꯥꯎ, ꯑꯩꯈꯣꯏꯒꯤ ꯁꯦꯜ ꯄꯥꯏꯕ ꯏꯇꯥꯎ ꯌꯥꯎꯔꯤꯗꯕꯨ ꯀꯅꯥ ꯀꯤꯔꯨꯗꯧꯅꯣ? ꯅꯠꯇ꯭ꯔ ꯏꯇꯥꯎ? ꯁꯦꯜꯒꯤ ꯋꯥꯔꯤ ꯏꯇꯥꯎ ꯀꯩꯁꯨ ꯋꯥꯔꯨꯅꯨ, ꯐꯨꯜꯅꯦ ꯍꯧꯖꯤꯛ ꯌꯥꯎꯔꯤꯁꯦ꯫ ꯀꯔꯤꯅꯣꯃꯤ ꯄꯨꯡ ꯑꯁꯤꯅ ꯑꯁꯨꯛ ꯌꯥꯝ ꯊꯦꯡꯉꯕꯁꯤ ꯐꯥꯎꯕ ꯏꯕꯨꯡꯉꯣꯗꯨꯅ ꯍꯧꯖꯤꯛꯐꯥꯎ ꯍꯜꯂꯛꯇ꯭ꯔꯤꯕꯁꯤꯕꯨ? ꯃꯄꯥꯅꯒ ꯍꯥꯟꯅ ꯍꯜꯂꯛꯑꯕꯗꯤ ꯇꯣꯛꯑꯦꯃꯦ ꯑꯩꯕꯨ꯫ ꯍꯨꯏ ꯈꯣꯡꯉꯤꯁꯦ ꯃꯣꯏ ꯄꯥꯕꯨꯡ ꯑꯣꯏꯔꯝꯒꯅꯤ ꯁꯣꯏꯗꯅ, ꯒꯥꯔꯤ ꯃꯈꯣꯜ ꯑꯃ ꯇꯥꯏꯁꯦ꯫ ꯁꯣꯏꯗ꯭ꯔꯦ꯫ ꯀꯔꯤꯅꯣ ꯃꯃꯥ? ꯑꯩ ꯂꯥꯛꯄꯗ ꯈꯪꯂꯤꯕꯗꯨꯅ? ꯏꯁ, ꯀꯩꯅꯣꯃꯦ, ꯑꯩ ꯍꯧꯖꯤꯛꯀꯤ ꯃꯑꯣꯡꯗꯣ ꯎꯈ꯭ꯔꯕ ꯈꯪꯗꯦ ꯇꯧꯔꯤꯁꯤꯕꯣ꯫ ꯑꯁ, ꯂꯣꯏꯔꯦꯗꯅ ꯑꯩꯗꯤ꯫ ꯏꯕꯨꯡꯉꯣꯅꯒ ꯍꯜꯂꯛꯇꯕꯅꯦ, ꯍꯪꯉꯛꯑꯅꯤ ꯁꯣꯏꯗꯅ꯫ ꯅꯆꯥꯅꯨꯄꯥ ꯍꯜꯂꯛꯈ꯭ꯔꯕ꯭ꯔꯥ? ꯑꯣꯍꯣ, ꯑꯗꯨꯒꯤ ꯑꯣꯏꯔꯝꯃꯤ ꯄꯥꯕꯨꯡ꯫ ꯅꯆꯥꯅꯨꯄꯥ ꯉꯁꯥꯏꯅ ꯍꯜꯂꯛꯇꯅꯅꯦ, ꯃꯁꯥ ꯅꯨꯡꯉꯥꯏꯇꯦ ꯍꯥꯏꯗꯅ ꯐꯃꯨꯡꯗ ꯇꯨꯝꯃꯒ ꯂꯩꯔꯤꯕꯅꯤ꯫ ꯑꯗꯣ ꯉꯁꯥꯏ ꯑꯩꯅ ꯍꯥꯏꯔꯝꯕ ꯋꯥꯐꯝ ꯑꯗꯨꯗꯤ ꯌꯥꯅꯔꯕ꯭ꯔꯥ? ꯑꯁ, ꯃꯣꯏ ꯄꯥꯕꯨꯡ, ꯑꯩ ꯍꯥꯏꯕ ꯌꯥꯕ ꯍꯥꯏꯔꯦ꯫ ꯃꯗꯨ ꯃꯥ ꯉꯝꯃꯣꯏꯅ ꯑꯗꯨꯝ ꯇꯧ ꯂꯩꯔꯤꯃꯦ ꯑꯩꯕꯨ꯫ ꯅꯪ ꯃꯃꯥ ꯅꯠꯇ꯭ꯔꯣ? ꯅꯪꯒꯤ ꯅꯆꯥꯗꯨꯕꯨ ꯅꯪꯅ ꯍꯥꯏꯕꯗ ꯀꯩꯗꯧꯕꯒꯤ ꯌꯥꯔꯣꯏꯗꯣꯏꯅꯣ? ꯌꯥꯅꯕ ꯀꯟꯅ ꯉꯥꯡꯉꯨ, ꯅꯠꯇ꯭ꯔꯕꯗꯤꯅꯦ ꯑꯩ ꯃꯥꯒꯤꯗꯃꯛꯇ ꯀꯔꯤꯝꯇ ꯇꯧꯔꯣꯏ꯫ ꯀꯔꯤꯅꯣ ꯃꯤ ꯄꯥꯕꯨꯡ, ꯑꯩꯅ ꯅꯝꯗꯅ ꯌꯥꯍꯟꯕ ꯍꯥꯏꯁꯤꯕꯣ? ꯑꯩ ꯀꯣꯛꯀ ꯉꯥꯎꯔꯦꯗ, ꯀꯔꯤꯅꯣ ꯈꯪꯗ꯭ꯔꯦ꯫ ꯑꯗꯨꯗ ꯈꯪꯗꯦ, ꯑꯩꯅ ꯍꯥꯏꯔꯤꯕꯁꯤꯅꯤ, ꯌꯥꯗꯕ ꯌꯥꯔꯣꯏ ꯍꯥꯏꯌꯨ꯫ ꯌꯥꯗ꯭ꯔꯒ ꯃꯥꯒꯤꯗꯃꯛꯇ ꯑꯩ ꯀꯔꯤꯒꯨꯝꯕ ꯑꯝꯇ ꯌꯦꯡꯉꯣꯏ ꯍꯟꯅ꯫ ꯀꯔꯤꯅꯣ ꯃꯣꯏ ꯄꯥꯕꯨꯡꯁꯤꯕꯣ ꯑꯁꯨꯛ ꯌꯥꯝ ꯀꯟꯅ ꯁꯥꯎꯔꯤꯕꯁꯤꯕꯣ? ꯑꯩ ꯀꯣꯛꯀ ꯉꯥꯎꯔꯦ ꯇꯧꯔꯤꯁꯤ꯫ ꯏꯃꯨꯡ ꯑꯁꯤꯗꯅꯦ ꯂꯩꯅꯤꯡꯗ꯭ꯔꯕꯅꯦ ꯑꯩ꯫ ꯑꯩꯅꯦ ꯃꯄꯥ ꯃꯆꯥꯁꯤꯒꯤ ꯏꯃꯨꯡꯁꯤꯗꯅꯦ ꯂꯩꯅꯤꯡꯗ꯭ꯔꯦ ꯑꯩ꯫ ꯀꯗꯥꯏꯗꯅꯣꯝ ꯆꯠꯈ꯭ꯔꯁꯤꯔ ꯈꯪꯗꯦ꯫ ꯑꯣ, ꯏꯃꯥꯟꯅꯕꯁꯤꯡ ꯑꯁꯤꯒꯤ ꯃꯃꯥꯡꯗ ꯀꯌꯥꯗ ꯏꯀꯥꯏꯈ꯭ꯔꯕ, ꯃꯤꯒꯤ ꯃꯆꯥꯁꯤꯡ ꯑꯁꯤꯅ ꯀꯌꯥꯗ ꯐꯔꯤꯕ, ꯑꯩꯒꯤ ꯏꯆꯥꯁꯤꯅ ꯑꯃꯠꯇ ꯍꯦꯛ ꯃꯥꯟꯅꯗꯦꯗ꯫ ꯃꯥꯒꯤ ꯑꯋꯥꯠ ꯑꯄꯥ ꯑꯝꯇ ꯂꯩꯍꯟꯕꯁꯨ ꯅꯠꯇꯦ꯫ ꯑꯁ, ꯑꯩꯕꯨ ꯃꯊꯥ ꯁꯥꯔꯤꯃꯤ ꯇꯧꯔꯤꯁꯤ ꯀꯔꯤꯅꯣ? ꯏꯕꯨꯡꯉꯣꯗꯤ ꯍꯜꯂꯛꯑꯦ ꯍꯥꯏꯗꯅ ꯃꯣꯏ ꯄꯥꯕꯨꯡꯗꯗꯤ ꯍꯥꯏꯖꯤꯟꯈ꯭ꯔꯦ꯫ ꯍꯧꯖꯤꯛꯐꯥꯎꯗꯤ ꯍꯜꯂꯛꯇꯦ꯫ ꯐꯣꯟ ꯄꯪꯉꯤ ꯁ꯭ꯋꯤꯆ ꯑꯣꯐ ꯊꯝꯖꯤꯜꯂꯤ꯫ ꯆꯥꯛ ꯂꯣꯏꯁꯤꯜꯂꯕ꯭ꯔꯥ? ꯆꯥꯛ ꯂꯥꯝꯃꯦ꯫ ꯂꯣꯏꯔꯦ ꯃꯣꯏ ꯄꯥꯕꯨꯡ, ꯐꯝꯕꯤꯔꯣ꯫ ꯆꯥꯛ ꯊꯤꯔꯕ ꯂꯣꯏꯔꯕꯅꯤ꯫ ꯆꯥꯅꯕ ꯇꯧꯔꯁꯦ꯫ ꯅꯆꯥꯅꯨꯄꯥ ꯑꯗꯨꯁꯨ ꯐꯃꯨꯡꯗ ꯂꯩ ꯍꯥꯏꯕ ꯅꯠꯇ꯭ꯔꯣ? ꯀꯧꯊꯣꯔꯛꯑꯣ, ꯄꯨꯟꯅ ꯆꯥꯃꯤꯟꯅꯔꯁꯤ꯫ ꯃꯥꯒꯤꯗꯤ ꯃꯣꯏ ꯄꯥꯕꯨꯡ ꯀꯣꯟꯅ ꯄꯤꯖꯔꯒꯦ꯫ ꯃꯣꯏ ꯄꯥꯕꯨꯡ ꯆꯥꯕ ꯂꯣꯏꯔꯒ ꯑꯩ ꯃꯥꯏ ꯀꯥꯗ ꯑꯣꯏꯅ ꯄꯨꯁꯜꯂꯒ ꯄꯤꯖꯔꯒꯦꯕ꯫ ꯆꯥꯔꯣ꯫ ꯏꯃꯥ! ꯏꯃꯥ! ꯑꯩꯈꯣꯏ ꯄꯥꯕꯨꯡ ꯍꯜꯂꯛꯈ꯭ꯔꯕꯣ? ꯀꯩꯅꯣ ꯏꯃꯥ, ꯆꯥꯕꯤꯕꯨ ꯄꯥꯈꯠꯂ ꯂꯦꯞꯄꯤꯔꯨꯕꯣ? ꯄꯥꯕꯨꯡ ꯍꯜꯂꯛꯈ꯭ꯔꯕꯣ? ꯏꯃꯥ! ꯑꯩꯈꯣꯏ ꯄꯥꯕꯨꯡ ꯍꯜꯂꯛꯈ꯭ꯔꯕꯣ? ꯄꯥꯈꯠꯂ ꯂꯦꯞꯄꯤꯔꯨꯕꯣ? ꯄꯥꯕꯨꯡ ꯍꯜꯂꯛꯈ꯭ꯔꯕꯣ? ꯂꯣꯏꯔꯦꯗꯅ, ꯑꯩꯗꯤ ꯄꯨꯡꯂꯣꯏ ꯂꯣꯏꯔꯦꯗꯅ ꯉꯁꯤ꯫ ꯂꯣꯏꯔꯦ, ꯂꯣꯏꯔꯦ, ꯂꯣꯏꯔꯦ꯫ ꯑꯩꯈꯣꯏ ꯄꯥꯕꯨꯡꯁꯤꯗ ꯐꯝꯃ ꯂꯩꯔꯝꯃꯦ, ꯑꯩ ꯆꯠꯍꯧꯔꯒꯦ꯫ ꯔꯥꯖꯨꯒꯤ ꯃꯄꯥ ꯑꯗꯨ ꯌꯥꯝꯅ ꯀꯟꯅ ꯁꯥꯎꯔꯝꯃꯤ꯫ ꯃꯍꯥꯛꯀꯤ ꯅꯨꯄꯤ ꯑꯗꯨꯗ ꯄꯨꯝꯅꯃꯛꯁꯤ ꯅꯪꯅ ꯊꯣꯛꯍꯜꯂꯤꯕꯅꯤ ꯍꯥꯏꯗꯨꯅ ꯍꯟꯖꯤꯟ ꯍꯟꯖꯤꯟ ꯉꯥꯡꯂꯝꯃꯤ꯫ "ꯅꯈꯣꯏ ꯑꯣꯏꯅ ꯂꯩꯍꯧꯒꯦꯔꯥ, ꯑꯩ ꯑꯣꯏꯅ ꯆꯠꯈꯣꯔꯥ?" ꯍꯥꯏꯗꯨꯅ ꯍꯥꯏꯔꯝꯃꯤ꯫ ꯋꯥꯍꯩ ꯑꯗꯨ ꯇꯥꯕꯗ ꯔꯥꯖꯨꯒꯤ ꯃꯃꯥꯁꯨ ꯀꯞꯂꯝꯃꯤ꯫ ꯌꯥꯝꯅ ꯀꯟꯅ ꯆꯩꯔꯛꯂꯝꯃꯤ꯫ ꯔꯥꯖꯨꯅꯁꯨ "ꯃꯇꯨꯡꯗ ꯑꯃꯨꯛ ꯍꯟꯅ ꯇꯧꯖꯔꯔꯣꯏ ꯄꯥꯕꯨꯡ" ꯍꯥꯏꯗꯨꯅ ꯃꯄꯥꯗ ꯍꯥꯏꯖꯔꯝꯃꯤ꯫ ꯑꯗꯨꯕꯨ ꯃꯍꯥꯛꯅ ꯍꯥꯏꯔꯤꯕ ꯋꯥꯐꯝ ꯑꯗꯨ ꯃꯄꯥꯅ ꯌꯥꯕ ꯀꯧꯕ ꯂꯩꯔꯝꯗꯦ꯫ ꯌꯥꯝꯅ ꯀꯟꯅ ꯁꯥꯎꯔꯝꯃꯤ꯫ ꯄꯥꯕꯨꯡ, ꯑꯩꯅ ꯃꯃꯥꯡꯗ ꯑꯦꯛꯖꯥꯝ ꯑꯃ ꯊꯥꯈꯤꯕꯗꯣ, ꯑꯗꯨꯒꯤ ꯔꯤꯖꯜꯗꯣ ꯉꯁꯤ ꯍꯥꯏꯗꯣꯛꯀꯅꯤ ꯍꯥꯏꯗꯅ ꯏꯃꯥꯟꯅꯕ ꯑꯃꯅ ꯑꯩꯉꯣꯟꯗ ꯍꯥꯏꯔꯛꯑꯦ꯫ ꯑꯗꯨꯗꯣ ꯑꯩ ꯑꯃꯨꯛꯇ ꯌꯦꯡꯕ ꯆꯠꯂꯨꯈꯤꯒꯦ꯫ ꯍꯣꯏ, ꯍꯣꯏ, ꯆꯠꯂꯨꯔꯣ, ꯆꯠꯂꯨꯔꯣ꯫ ꯑꯗꯨꯕꯨ ꯌꯥꯎꯔꯛꯏ ꯌꯥꯎꯔꯛꯇꯦ ꯍꯥꯏꯕꯒꯤ ꯋꯥꯈꯜꯗ ꯅꯤꯡꯍꯟꯅꯕꯗꯤ ꯂꯩꯒꯅꯨꯀꯣ꯫ ꯃꯤꯑꯣꯏꯕ ꯑꯣꯏꯅ ꯄꯣꯛꯂꯕꯗꯤ ꯑꯃꯨꯛ ꯉꯝꯕ, ꯑꯃꯨꯛ ꯉꯝꯗꯕ ꯍꯥꯏꯕꯁꯦ ꯍꯧꯅꯁꯥꯅꯤ꯫ ꯑꯗꯨꯗ ꯋꯥꯈꯜ ꯁꯣꯟꯊꯒꯅꯨꯀꯣ꯫ ꯆꯠꯂꯣ, ꯆꯠꯂꯣ꯫ ꯏꯕꯨꯡꯉꯣ, ꯌꯥꯎꯔꯛꯇꯦ ꯍꯥꯏꯗꯅ ꯑꯁꯨꯛ ꯋꯥꯈꯜꯗꯅꯦ ꯍꯟꯊꯒꯅꯨꯀꯣ꯫ ꯆꯞ ꯃꯥꯟꯅꯩ, ꯂꯝꯖꯦꯟ ꯊꯥꯔꯕꯗꯤ ꯑꯃ ꯉꯝꯕ ꯑꯃ ꯉꯝꯗꯕ ꯍꯥꯏꯕꯁꯤ ꯍꯧꯅ ꯁꯥꯅꯤ꯫ ꯑꯗꯨꯝ ꯍꯣꯠꯅꯕ ꯂꯦꯞꯄ ꯌꯥꯗꯦ꯫ ꯆꯠꯂꯣ, ꯆꯠꯂꯣ꯫ ꯍꯣꯏ ꯏꯃꯥ, ꯆꯠꯂꯨꯈꯤꯒꯦ꯫ ꯃꯃꯥꯡꯗ ꯀꯌꯥꯔꯛ ꯔꯥꯖꯨꯅ ꯃꯄꯥꯗ ꯅꯤꯁꯥ ꯆꯥꯖꯔꯔꯣꯏ ꯍꯥꯏꯈ꯭ꯔꯕꯁꯨ ꯃꯍꯥꯛꯇꯤ ꯆꯥꯕ ꯂꯦꯞꯄꯒꯤ ꯃꯍꯨꯠꯇ ꯍꯦꯟꯅ ꯍꯦꯟꯅ ꯆꯥꯁꯤꯜꯂꯛꯂꯝꯃꯤ꯫ ꯃꯗꯨꯗꯒꯤ ꯃꯍꯥꯛ ꯍꯧꯖꯤꯛ ꯃꯁꯥ ꯉꯝꯗꯗꯨꯅ ꯔꯥꯖꯨꯒꯤ ꯃꯃꯥ ꯑꯃꯗꯤ ꯃꯄꯥꯅ ꯍꯣꯁꯄꯤꯇꯥꯜꯗ ꯄꯨꯔꯛꯂꯝꯃꯤ꯫ ꯃꯥꯅ ꯁꯤꯖꯤꯟꯅꯕ ꯅꯤꯁꯥꯁꯤꯡ ꯑꯗꯨ ꯗꯣꯛꯇꯔ ꯑꯗꯨꯅ ꯍꯥꯏꯅꯕ ꯍꯥꯏꯔꯝꯃꯤ꯫ ꯃꯗꯨꯗꯒꯤꯗꯤ ꯃꯍꯥꯛꯀꯤ ꯇꯦꯁ ꯇꯧꯔꯨꯔꯤꯕ ꯃꯌꯥꯝ ꯑꯗꯨꯒꯤ ꯔꯤꯖꯜ ꯑꯗꯨ ꯔꯥꯖꯨꯒꯤ ꯃꯃꯥꯗ ꯗꯣꯛꯇꯔ ꯑꯗꯨꯅ ꯍꯥꯏꯔꯝꯃꯤ꯫ ꯃꯍꯥꯛꯀꯤꯁꯤ ꯂꯤꯚꯔ ꯌꯥꯝꯅ ꯁꯣꯛꯑꯦ, ꯐꯒꯠꯄ ꯋꯥꯒꯅꯤ ꯍꯥꯏꯅ ꯍꯥꯏꯔꯝꯃꯤ꯫ ꯔꯥꯖꯨꯒꯤ ꯃꯃꯥ ꯋꯥꯈꯜ ꯅꯨꯡꯉꯥꯏꯇꯅ ꯂꯩꯔꯝꯃꯤ꯫ ꯅꯥꯀꯜ ꯑꯃꯔꯣꯝꯗꯅ ꯔꯥꯖꯨꯒꯤ ꯃꯄꯥ ꯃꯆꯥ ꯌꯦꯡꯂꯤꯕ ꯗꯣꯛꯇꯔ ꯑꯗꯨꯒꯤ ꯃꯅꯥꯛꯇ ꯆꯪꯗꯕꯤꯗ ꯃꯄꯥꯟꯗ ꯐꯝꯗꯨꯅ ꯌꯥꯝꯅ ꯁꯥꯎꯅ ꯋꯥꯈꯜꯁꯨ ꯅꯨꯡꯉꯥꯏꯇꯅ ꯁꯥꯎꯁꯨ ꯁꯥꯎꯅꯤꯡꯕꯒ ꯄꯨꯟꯗꯨꯅ ꯐꯝꯗꯨꯅ ꯉꯥꯏꯗꯨꯅ ꯂꯩꯔꯝꯃꯤ꯫ ꯃꯃꯥꯡꯗ ꯈꯝꯕꯅ ꯊꯥꯈꯤꯕ ꯑꯦꯛꯖꯥꯝ ꯑꯗꯨ ꯄꯥꯁ ꯇꯧꯕꯗꯒꯤ ꯃꯍꯥꯛ ꯍꯧꯖꯤꯛ ꯊꯕꯛ ꯑꯆꯧꯕ ꯑꯃ ꯇꯧꯔꯝꯃꯤ꯫ ꯂꯦꯡꯁꯤꯟꯕꯤꯔꯣ꯫ ꯆꯤꯌꯥꯔꯗ ꯐꯝꯕꯤꯌꯨ꯫ ꯁꯥꯔꯒꯤ ꯃꯐꯝꯗ ꯀꯔꯤꯒꯨꯝꯕ ꯈꯔ ꯋꯥꯀꯠꯆꯒꯦ ꯍꯥꯏꯗꯅ ꯂꯥꯛꯆꯔꯤꯕꯅꯤ꯫ ꯄꯥꯕꯨꯡ, ꯐꯝꯕꯤꯌꯨ ꯌꯥꯅꯤ, ꯑꯗꯨꯒ ꯑꯗꯨꯝ ꯍꯥꯏꯕꯤꯌꯨ꯫ ꯂꯦꯞꯄꯒ ꯅꯨꯡꯉꯥꯏꯇꯦ꯫ ꯀꯔꯤꯅꯣ ꯄꯥꯕꯨꯡꯗ ꯅꯨꯡꯉꯥꯏꯇ꯭ꯔꯤꯁꯦ? ꯃꯔꯝꯗꯣ ꯍꯥꯏꯗꯅ ꯀꯃꯥꯏꯅ ꯈꯪꯗꯣꯏꯅꯣ? ꯁꯥꯔ, ꯑꯩꯅ ꯂꯩꯖꯔꯤꯕ ꯑꯣꯐꯤꯁ ꯑꯗꯨꯗ ꯃꯈꯣꯏ ꯈꯔ ꯃꯥꯟꯅꯔꯒ ꯑꯩꯕꯨ ꯑꯔꯥꯞꯄ ꯃꯐꯝ ꯑꯃꯗ ꯄꯣꯁꯇꯤꯡ ꯊꯥꯒꯗꯕꯒꯤ ꯇꯧꯔꯤ꯫ ꯅꯤꯌꯣꯝ ꯆꯨꯝꯅ ꯁꯥꯔ ꯈꯣꯏꯅ ꯃꯊꯛꯇꯒꯤ ꯂꯥꯛꯄ ꯑꯣꯔꯗꯔꯅ ꯊꯥꯈꯤꯕ ꯇ꯭ꯔꯥꯟꯁꯐꯔ ꯑꯣꯏꯔꯕꯗꯤ ꯑꯩꯁꯨ ꯆꯠꯆꯒꯦ꯫ ꯑꯗꯨ ꯅꯠꯇꯅ ꯃꯈꯣꯏ ꯃꯁꯦꯟ ꯑꯣꯏꯅ ꯋꯥꯅꯣꯝꯗꯨꯅ ꯑꯩꯕꯨ ꯂꯥꯞꯄ ꯃꯐꯝꯗ ꯊꯥꯗꯧꯒꯤ ꯍꯣꯠꯅꯕꯁꯤ ꯑꯩ ꯌꯥꯝ ꯄꯦꯟꯖꯗꯦ꯫ ꯑꯩꯅ ꯊꯑꯣꯏꯅ ꯍꯥꯏꯔꯨꯔꯦ, ꯃꯈꯣꯏ ꯃꯌꯥꯝ ꯆꯪꯗꯅ ꯑꯩꯕꯨ ꯏꯇꯣꯝꯇꯅꯤꯅ ꯃꯈꯣꯏꯅ ꯉꯝꯃꯦ꯫ ꯑꯗꯨꯅ ꯉꯁꯤꯗꯤ ꯁꯥꯔꯗ ꯍꯦꯛꯇ ꯋꯥꯀꯠꯆꯔꯒꯦ ꯍꯥꯏꯗꯅ ꯂꯥꯛꯆꯔꯤꯕꯅꯤ꯫ ꯑꯗꯣ ꯄꯥꯕꯨꯡ, ꯄꯥꯕꯨꯡ ꯈꯣꯏꯒꯤ ꯑꯣꯐꯤꯁꯇꯨꯒꯤ ꯐꯥꯏꯜꯗꯤ ꯌꯥꯎꯔꯛꯄ꯭ꯔꯣ? ꯌꯥꯎꯖꯔꯛꯑꯦ ꯁꯥꯔ, ꯑꯩ ꯄꯨꯊꯣꯛꯆꯔꯛꯀꯦ꯫ ꯁꯤꯗ ꯂꯩꯔꯦ ꯁꯥꯔ ꯇꯨ꯫ ꯁꯤꯒꯤ ꯃꯇꯥꯡꯗꯅꯦ ꯑꯩꯅ ꯑꯔꯥꯟꯕ ꯇꯥꯍꯟꯗꯨꯅ ꯃꯈꯣꯏ ꯃꯌꯥꯝ ꯆꯪꯗꯨꯅ ꯑꯩꯕꯨ ꯑꯔꯥꯞꯄ ꯃꯐꯝꯗ ꯊꯥꯒꯗꯕꯒꯤ ꯍꯣꯠꯅꯔꯤꯕꯁꯦ꯫ ꯐꯔꯦ ꯄꯥꯕꯨꯡ, ꯍꯧꯖꯤꯛꯇꯤ ꯂꯣꯏꯅ ꯑꯩꯅ ꯈꯪꯉꯕꯅꯤꯅ ꯄꯥꯕꯨꯡ ꯌꯨꯝꯗ ꯍꯟꯕꯤꯔꯣ꯫ ꯍꯌꯦꯡ ꯑꯩ ꯊꯣꯛꯄ ꯑꯗꯨꯝ ꯇꯧꯔꯛꯑꯒꯦ꯫ ꯀꯩꯁꯨ ꯅꯨꯡꯉꯥꯏꯇꯕ ꯈꯜꯂꯨꯅꯨꯗ ꯄꯥꯕꯨꯡ, ꯑꯆꯨꯝꯕ ꯇꯧꯕꯗꯕꯨ ꯃꯈꯣꯏ ꯃꯌꯥꯝꯅ ꯍꯦꯛꯇ ꯉꯝꯕ ꯌꯥꯕ꯭ꯔꯅꯦ? ꯅꯆꯥꯁꯨ ꯂꯩꯖꯔꯤ꯫ ꯀꯩꯁꯨ ꯈꯜꯂꯨꯔꯅꯨ ꯍꯧꯖꯤꯛꯇꯤ꯫ ꯄꯥꯕꯨꯡ ꯍꯟꯕꯤꯔꯣ꯫ ꯅꯨꯡꯉꯥꯏꯖꯔꯦ ꯁꯥꯔ, ꯑꯩ ꯑꯃꯨꯛ ꯍꯟꯖꯔꯒꯦ ꯑꯗꯨꯗꯤ꯫ ꯃꯃꯥ ꯍꯟꯗꯛꯇꯤ ꯌꯥꯝꯅ ꯐꯖꯊꯣꯛꯑꯦꯀꯣ, ꯃꯁꯛꯀ ꯈꯪꯂꯣꯏꯗꯧꯔꯤ꯫ ꯏꯁ, ꯃꯣꯏ ꯄꯥꯕꯨꯡ ꯑꯩ ꯈꯛꯇꯔꯅꯦ? ꯃꯣꯏ ꯄꯥꯕꯨꯡꯁꯨ ꯐꯖꯊꯣꯛꯑꯦ ꯁꯤꯗꯤ꯫ ꯃꯁꯛ ꯈꯪꯗ꯭ꯔꯦ, ꯌꯥꯝ ꯅꯍꯥ ꯑꯣꯜꯂꯦ ꯍꯧꯖꯤꯛꯇꯤ꯫ ꯁꯝꯀꯥꯗꯣ ꯃꯨꯁꯤꯟ ꯃꯨꯔꯗꯅ, ꯐꯨꯔꯤꯠꯀꯥꯗꯣ ꯐꯖ ꯐꯖꯕ ꯂꯤꯠꯇꯅ ꯍꯟꯗꯛꯇꯤ ꯌꯥꯝꯅ ꯍꯣꯡꯉꯦ ꯀꯩꯅꯣ꯫ ꯑꯩꯅ ꯅꯠꯇꯦꯅꯦꯍꯦ ꯃꯃꯥ, ꯅꯆꯥꯅꯨꯄꯥꯁꯤꯅ ꯇꯧꯔꯤꯕꯅꯤꯅꯦ, ꯑꯩꯗꯤ ꯌꯥꯅꯤꯡꯗꯕꯅꯤ꯫ ꯃꯥꯅ ꯅꯝꯗꯅ ꯑꯩꯕꯨ ꯄꯨꯔꯒ ꯇꯧꯔꯤꯕꯅꯤꯅꯦ꯫ ꯑꯗꯨꯗꯤ ꯃꯣꯏ ꯄꯥꯕꯨꯡ ꯆꯞ ꯃꯥꯟꯅꯗ꯭ꯔꯣ? ꯑꯩꯁꯨ ꯅꯆꯥꯅꯨꯄꯥꯅ ꯄꯨꯔꯒ ꯇꯧꯔꯤꯅꯤ꯫ ꯑꯩꯁꯨ ꯌꯥꯄꯣꯟꯇꯦ꯫ ꯃꯥꯅꯅꯦ ꯅꯝꯗꯅ ꯁꯥꯔꯤꯀꯥꯁꯦ ꯁꯦꯠꯍꯜꯂꯤꯅꯤ꯫ ꯍꯩꯅ ꯄꯣꯟꯇꯦ ꯑꯩꯗꯤ꯫ ꯑꯦ, ꯏꯕꯨꯡꯉꯣ, ꯍꯜꯂꯛꯂꯕ꯭ꯔꯥ? ꯂꯥꯛꯑꯣ, ꯂꯥꯛꯑꯣ, ꯏꯄꯥꯒ ꯋꯥꯔꯤ ꯈꯔ ꯁꯥꯁꯤ꯫ ꯐꯝꯃꯣ ꯂꯥꯛꯑꯣ ꯉꯥꯛꯇꯪ꯫ ꯍꯣꯏ, ꯄꯥꯕꯨꯡ꯫ ꯇꯣꯝꯕ, ꯅꯪꯁꯨ ꯄꯣꯊꯥꯖꯔꯨꯔꯣ, ꯌꯥꯔꯦꯗ, ꯆꯪꯉꯣ꯫ ꯐꯅꯤ, ꯁꯥꯔ꯫ ꯂꯥꯛꯑꯣ, ꯂꯥꯛꯑꯣ, ꯐꯝꯃꯣ ꯂꯥꯛꯑꯣ, ꯏꯆꯥ ꯋꯥꯔꯝꯃꯅꯤ꯫ ꯏꯃꯥ ꯆꯥ ꯂꯣꯟꯕꯤꯔꯛꯀꯦ꯫ ꯀꯔꯤꯅꯣ ꯆꯥ ꯍꯥꯏꯔꯤꯕꯣ? ꯁꯪꯒꯣꯝ ꯑꯣꯏꯅ ꯂꯣꯜꯂꯣ, ꯆꯠꯂꯣ꯫ ꯑꯩꯁꯨ ꯊꯛꯀꯦ꯫ ꯏꯄꯥ ꯏꯆꯥ ꯑꯩꯈꯣꯏ ꯑꯍꯨꯝ ꯄꯨꯟꯅ ꯊꯛꯃꯤꯟꯅꯁꯤ꯫ ꯆꯠꯂꯣ, ꯁꯪꯒꯣꯝ ꯂꯣꯜꯂꯨ, ꯆꯠꯂꯣ꯫ ꯏꯆꯥ ꯋꯥꯔꯝꯂꯅꯤ꯫ ꯄꯥꯕꯨꯡ, ꯉꯁꯤ ꯌꯥꯝ ꯅꯨꯡꯉꯥꯏꯇꯕ ꯊꯧꯗꯣꯛ ꯑꯃ ꯂꯥꯛꯑꯦ꯫ ꯑꯍꯜ ꯑꯃ ꯃꯥꯒꯤ ꯑꯣꯐꯤꯁꯇꯨꯗ ꯃꯍꯥꯛꯅ ꯑꯆꯨꯝꯕ ꯊꯕꯛ ꯇꯧꯋꯦ ꯍꯥꯏꯗꯅ ꯑꯔꯥꯟꯕ ꯇꯧꯔꯤꯕ ꯃꯌꯥꯝꯗꯨ ꯃꯥꯟꯅꯔꯒ ꯑꯍꯟꯗꯨꯕꯨ ꯂꯥꯞꯄ ꯃꯐꯝ ꯑꯃꯗ ꯇ꯭ꯔꯥꯟꯁꯐꯔ ꯊꯥꯗꯧꯒꯤ ꯃꯣꯏ ꯃꯌꯥꯝ ꯆꯪꯗꯅ ꯍꯣꯠꯅꯔꯝꯃꯤ꯫ ꯑꯗꯨ ꯃꯥꯒꯤ ꯑꯣꯐꯤꯁꯀꯤ ꯐꯥꯏꯜ, ꯃꯥꯅ ꯑꯆꯨꯝꯕ ꯇꯧꯕꯁꯤꯡꯗꯨꯒꯤ ꯐꯥꯏꯜꯗꯨ ꯄꯨꯔꯒ ꯑꯩꯉꯣꯟꯗ ꯌꯦꯡꯍꯜꯂꯝꯃꯦ꯫ ꯑꯩꯅ ꯑꯆꯨꯝꯕ ꯇꯧꯒꯅꯤ ꯍꯥꯏꯗꯅꯗꯤ ꯍꯥꯏꯈ꯭ꯔꯦ꯫ ꯄꯥꯕꯨꯡ, ꯑꯁ, ꯌꯥꯝ ꯅꯨꯡꯉꯥꯏꯇꯦꯗ ꯇꯧꯔꯤꯁꯦ꯫ ꯃꯣꯏ ꯄꯥꯕꯨꯡ, ꯁꯪꯒꯣꯝꯗꯣ ꯂꯣꯜꯂꯨꯔꯒꯦ, ꯅꯄꯥ ꯅꯆꯥ ꯋꯥꯔꯤ ꯁꯥꯟꯅꯔꯝꯃꯨ, ꯀꯨꯏꯔꯣꯏ꯫ ꯏꯆꯥꯅ ꯑꯆꯨꯝꯕ ꯇꯧꯒꯅꯤ ꯍꯥꯏꯈ꯭ꯔꯤꯕꯗꯨ ꯐꯔꯕꯅꯤ, ꯇꯧꯒꯗꯕꯅꯤ ꯑꯆꯨꯝꯕ꯫ ꯑꯔꯥꯟꯕ ꯑꯃꯠꯇ ꯌꯥꯗꯦ꯫ ꯑꯔꯥꯟꯕꯅ ꯀꯩꯗꯧꯅꯨꯡꯗ ꯀꯨꯏꯅ ꯆꯠꯂꯣꯏ꯫ ꯑꯆꯨꯝꯕꯅ ꯂꯪꯂꯕ ꯊꯋꯥꯟꯃꯤꯆꯥꯛꯀꯨꯝ ꯅꯣꯡꯃ ꯅꯣꯡꯃꯒꯤ ꯉꯥꯜꯂꯛꯀꯅꯤ꯫ ꯑꯗꯨꯅ ꯏꯄꯥꯅ ꯍꯥꯏꯗꯧꯕꯕꯨ ꯑꯆꯨꯝꯕ, ꯃꯗꯒꯤ ꯊꯛꯁꯤ ꯈꯥꯁꯤ ꯕꯦꯕꯥꯔ ꯑꯃꯠꯇ ꯀꯥꯏꯕ ꯌꯥꯗꯦ꯫ ꯏꯊꯛ ꯊꯣꯡꯕꯅꯤ ꯍꯥꯏꯗꯅ, ꯏꯈꯥ ꯊꯥꯕꯅꯤ ꯍꯥꯏꯗꯅ ꯎꯁꯤꯠꯇꯕ ꯇꯧꯒꯅꯨꯀꯣ, ꯏꯆꯥꯁꯤ꯫ ꯍꯣꯏ ꯄꯥꯕꯨꯡ, ꯅꯆꯥ ꯑꯗꯨꯝ ꯉꯥꯛꯅ ꯆꯠꯆꯔꯤꯗ꯫ ꯏꯕꯨꯡꯉꯣ, ꯏꯄꯥꯗꯤ ꯍꯩꯅꯗꯕꯗ ꯂꯣꯏꯔꯦꯅꯦꯍꯦ꯫ ꯌꯨꯝ ꯑꯁꯤꯗ ꯅꯣꯡꯉꯥꯟꯕꯗꯒꯤ ꯅꯨꯃꯤꯠ ꯇꯥꯕ ꯐꯥꯎ ꯇꯤꯚꯤ ꯑꯃꯨꯛ ꯌꯦꯡ, ꯑꯃꯨꯛ ꯇꯨꯝ, ꯑꯃꯨꯛ ꯆꯥ, ꯏꯄꯥ ꯇꯧꯐꯝ ꯈꯪꯗ꯭ꯔꯦ, ꯋꯥꯔꯦ꯫ ꯁꯨꯃꯥꯏꯅ ꯂꯩꯕꯁꯦ ꯍꯩꯅꯗ꯭ꯔꯦꯅꯦꯍꯦ꯫ ꯑꯁ, ꯂꯣꯏꯔꯦ ꯑꯩꯈꯣꯏ ꯄꯥꯕꯨꯡꯁꯤꯃ꯫ ꯀꯩꯅꯣ ꯄꯥꯕꯨꯡ, ꯁꯥꯟꯅꯅꯕ ꯃꯌꯥꯝ ꯑꯃ, ꯁꯥꯖꯦꯜ ꯇꯧꯅꯕ ꯃꯦꯆꯤꯟ ꯃꯌꯥꯝ ꯑꯃ ꯂꯩꯔꯒ ꯊꯝꯃꯤꯁꯦ ꯑꯗꯨꯝ ꯁꯥꯟꯅꯧ꯫ ꯑꯗꯒꯤ ꯋꯥꯀꯤꯡꯁꯨ ꯑꯗꯨꯝ ꯆꯠꯂꯨ꯫ ꯀꯩꯅꯣ ꯄꯥꯕꯨꯡ, ꯃꯔꯥꯏꯅ ꯍꯩꯅꯖꯔꯛꯀꯅꯤ꯫ ꯑꯗꯨꯃꯥꯏꯅ ꯑꯗꯨꯝ ꯊꯕꯛ ꯁꯨꯕꯒꯤ ꯋꯥꯈꯜꯗ ꯑꯗꯨꯝ ꯂꯩꯔꯗꯤ ꯌꯥꯔꯣꯏ꯫ ꯃꯣꯏꯒꯤꯅꯦ, ꯒ꯭ꯌꯥꯁ ꯍꯥꯏꯕꯅꯦ, ꯏꯟꯗꯛꯁꯟ ꯍꯥꯏꯕꯅꯦ, ꯃꯌꯥꯝ ꯑꯁꯤ ꯑꯣꯚꯟ ꯍꯥꯏꯕꯅꯦ, ꯐ꯭ꯔꯤꯖ ꯍꯥꯏꯕꯅꯦ, ꯋꯥꯁꯤꯡ ꯃꯦꯆꯤꯟ ꯃꯌꯥꯝ ꯑꯁꯦ ꯑꯩ ꯁꯤꯖꯤꯟꯅꯕ ꯍꯩꯇꯦꯅꯦ ꯇꯧꯔꯤꯁꯦ꯫ ꯒ꯭ꯌꯥꯁꯁꯤꯁꯨ ꯏꯕꯨꯡꯉꯣꯅ ꯇꯥꯛꯑꯝꯕꯅꯤ꯫ ꯃꯁꯤꯃꯛꯇ ꯇꯧꯅꯤ ꯈꯟꯕꯗꯅꯦ ꯑꯩ ꯃꯊꯥ ꯁꯥꯕ ꯑꯃ ꯌꯥꯎꯔꯕꯅꯤ꯫ ꯀꯔꯤꯅꯣ ꯅꯃꯥ ꯑꯗꯨꯕꯨ ꯁꯪꯒꯣꯝ ꯒ꯭ꯂꯥꯁ ꯑꯅꯤ ꯑꯍꯨꯝꯇꯪ ꯂꯣꯟꯕꯗ ꯑꯁꯨꯛ ꯌꯥꯝ ꯀꯨꯏꯔꯤꯕꯁꯤꯕꯣ? ꯍꯧꯖꯤꯛ ꯐꯥꯎꯕ ꯊꯣꯛꯂꯛꯇꯦꯅꯦꯍꯦ꯫ ꯄꯥꯕꯨꯡ, ꯏꯃꯥꯗꯣ ꯒ꯭ꯌꯥꯁ ꯃꯩ ꯊꯥꯒꯠꯄ, ꯑꯗꯒꯤ ꯑꯇꯩ ꯑꯇꯩ ꯄꯣꯠ ꯆꯩꯁꯤꯡꯗꯣ ꯁꯤꯖꯤꯟꯅꯕ ꯀꯤꯅ ꯀꯤꯅ ꯌꯥꯝ ꯇꯧꯕꯅꯦ, ꯑꯗꯨꯅ ꯀꯤ ꯂꯩꯔꯝꯃꯅꯤ, ꯑꯗꯨꯅꯅꯦ ꯂꯥꯛꯆꯔꯅꯤꯗ꯫ ꯃꯣꯏ ꯄꯥꯕꯨꯡ, ꯁꯪꯒꯣꯝꯁꯤꯗ ꯂꯩꯔꯦ꯫ ꯍꯥꯏꯅꯔꯤꯉꯩꯗ ꯂꯥꯛꯄꯨ ꯂꯥꯛꯑꯦꯅꯦ꯫ ꯀꯗꯥꯏ, ꯀꯗꯥꯏ? ꯏꯕꯨꯡꯉꯣ, ꯅꯪꯒꯤꯅ ꯁꯤꯗ ꯂꯩꯔꯦ꯫ ꯏꯃꯥ, ꯐꯝꯃꯨ, ꯄꯨꯟꯅ ꯊꯛꯃꯤꯟꯅꯔꯁꯤ꯫ ꯊꯛꯑꯣ, ꯊꯛꯑꯣ, ꯏꯆꯥ ꯋꯥꯔꯝꯂꯅꯤ, ꯈꯤꯇꯁꯨ ꯇꯦꯛꯈꯠꯅꯕ꯫ ꯑꯩꯗꯤꯅꯦ, ꯒ꯭ꯌꯥꯁ ꯀꯩꯀꯩ ꯊꯥꯒꯠꯄꯁꯦ, ꯃꯩꯒꯤ ꯊꯕꯛꯁꯤꯡꯁꯦ ꯄꯥꯏꯕꯗ ꯀꯤꯌꯦꯕ, ꯑꯗꯨꯅꯅꯤ ꯀꯨꯏꯔꯛꯏꯁꯦ꯫ ꯏꯃꯥ, ꯀꯩꯁꯨ ꯇꯧꯔꯣꯏꯕ꯫ ꯀꯔꯤꯅꯣ ꯄꯪꯀꯤ ꯀꯤꯔꯤꯗꯨꯕꯨ? ꯑꯩꯅ ꯇꯥꯛꯏꯁꯤꯡꯗꯨꯗ ꯇꯧ꯫ ꯑꯍꯦꯟꯕ ꯀꯩꯝꯇ ꯇꯧꯔꯨꯅꯨ, ꯀꯩꯁꯨ ꯇꯧꯔꯣꯏꯕ꯫ ꯑꯗꯣ ꯄꯥꯕꯨꯡ, ꯍꯣꯔꯦꯟꯗꯤ ꯉꯥ ꯆꯥꯁꯤ꯫ ꯍꯣꯏ, ꯍꯣꯏ, ꯏꯄꯥ ꯂꯩꯔꯨꯔꯒ ꯂꯣꯏꯔꯦ ꯍꯣꯔꯦꯟ ꯍꯦꯛ꯫ ꯑꯗꯣ ꯏꯕꯨꯡꯉꯣ, ꯍꯣꯔꯦꯟꯗꯤꯅꯦ ꯅꯄꯥ ꯑꯣꯏꯅ ꯊꯣꯡꯍꯟꯁꯤ, ꯅꯄꯥꯅ ꯊꯣꯡꯕꯗꯤ ꯌꯥꯝ ꯍꯥꯎꯕꯅꯤ꯫ ꯎꯏ! ꯅꯃꯥꯁꯤ ꯆꯥꯛ ꯊꯣꯡꯅꯤꯡꯗꯗꯅ ꯃꯔꯩ ꯇꯧꯕ ꯍꯧꯔꯦꯗꯣ꯫ ꯐꯔꯦ, ꯐꯔꯦ, ꯍꯣꯔꯦꯟ ꯊꯣꯡꯂꯒ ꯂꯣꯏꯔꯦꯗꯅ ꯍꯥꯎꯅ꯫ ꯁꯣꯝꯗꯅ ꯔꯥꯖꯨ ꯅꯣꯡꯃꯒꯤ ꯃꯁꯥ ꯁꯣꯛꯆꯤꯜꯂꯛꯄ ꯑꯁꯨꯝ ꯑꯁꯨꯝ ꯍꯦꯟꯖꯤꯜꯂꯛꯂꯝꯃꯤ꯫ ꯃꯍꯥꯛ ꯐꯒꯠꯂꯛꯄꯒꯤ ꯑꯁꯥ ꯏꯎ ꯎꯗ꯭ꯔꯦ꯫ ꯃꯔꯝ ꯑꯁꯤꯅ ꯃꯍꯥꯛꯀꯤ ꯃꯃꯥꯅ ꯃꯆꯥ ꯑꯗꯨꯕꯨ ꯌꯦꯡꯖꯗꯨꯅ ꯆꯣꯛꯊꯔꯕ ꯃꯆꯥ ꯑꯗꯨꯒꯤ ꯐꯤꯕꯝ ꯑꯗꯨꯗ ꯌꯥꯝꯅ ꯋꯥꯈꯜ ꯅꯨꯡꯉꯥꯏꯇꯅ ꯀꯞꯂꯝꯃꯤ꯫ ꯔꯥꯖꯨꯒꯤ ꯃꯄꯥꯁꯨ ꯅꯥꯀꯜ ꯑꯃꯔꯣꯝꯗ ꯌꯨ ꯊꯛꯂꯝꯗꯕ ꯔꯥꯖꯨꯒꯤ ꯃꯄꯥꯅ ꯉꯁꯤꯗꯤ ꯍꯣꯇꯦꯜꯗ ꯆꯪꯗꯨꯅ ꯌꯨ ꯊꯛꯇꯨꯅ ꯃꯆꯥꯒꯤ ꯋꯥꯈꯜꯗ ꯑꯉꯥꯎꯕ ꯍꯥꯏꯕꯗꯨ ꯑꯣꯏꯔꯝꯃꯤ꯫ ꯌꯥꯝꯅ ꯊꯋꯥꯏ ꯆꯥꯛꯅ ꯂꯦꯜꯂꯝꯃꯤ꯫